ꯈꯝꯕꯅ ꯊꯣꯜꯂꯤꯁꯤ ꯂꯥꯜꯂꯝꯃꯦ꯫ ꯈꯝꯕꯗꯒꯤ ꯈꯝꯕꯤ ꯐꯅ ꯑꯣꯜꯂꯁꯨꯅꯦ, ꯍꯧꯖꯤꯛ ꯃꯥꯅ ꯈꯝꯕꯤ ꯑꯣꯜꯂꯤꯁꯦ, ꯈꯝꯕꯤ ꯑꯣꯟꯕꯗꯨꯅ ꯃꯥ ꯍꯧꯖꯤꯛ ꯈꯝꯕꯤ ꯑꯣꯜꯂꯦꯗꯅ꯫ ꯀꯩꯅꯣ ꯕꯥꯕꯥ? ꯅꯪ ꯀꯥꯏ ꯆꯠꯂꯨꯏ? ꯑꯩ ꯆꯥꯛ ꯎꯇꯣꯡꯆꯥꯛꯁꯨ ꯂꯣꯏꯁꯜꯂꯨꯕꯅꯤ꯫ ꯅꯪ ꯅꯨꯄꯥ ꯃꯅꯥꯛꯇ ꯂꯩꯇ꯭ꯔꯤꯁꯤ ꯀꯩꯒꯤꯅꯣ? ꯍꯥ? ꯅꯪꯅ ꯃꯅꯥꯛꯇ ꯂꯩꯇꯕꯗꯒꯤ ꯁꯨꯠ ꯁꯨꯠ ꯀꯞꯄꯤꯁꯤ ꯅꯪ ꯎꯔꯕ꯭ꯔꯥ ꯅꯪ? ꯍꯥ? ꯃꯤ ꯑꯣꯏꯒꯦꯗꯤ ꯅꯨꯄꯥ ꯆꯦꯛꯁꯤꯜꯂꯨꯅꯦ꯫ ꯅꯨꯄꯥ ꯁꯦꯟꯅꯧ! ꯅꯨꯄꯥ ꯃꯅꯥꯛꯇ ꯅꯨꯄꯤ ꯂꯩꯇ꯭ꯔꯕ ꯅꯨꯄꯥ ꯌꯥꯝꯅ ꯀꯞꯄꯅꯤ꯫ ꯆꯠꯂꯨ! ꯁꯦ, ꯁꯦ꯫ ꯄꯤꯔꯣ꯫ ꯁꯦ꯫ ꯀꯔꯤꯒꯤꯅꯣ ꯅꯪꯅ ꯃꯁꯤ ꯃꯁꯤ ꯁꯨ ꯁꯨ ꯇꯧꯋꯦ ꯍꯥꯏꯁꯦ? ꯍꯥ? ꯄꯥꯕꯅ ꯍꯧꯖꯤꯛ ꯉꯥꯡꯉꯝꯃꯤꯗꯣ ꯇꯥꯗ꯭ꯔꯣ? ꯀꯞꯇꯦ꯫ ꯅꯪꯅ ꯁꯨ ꯁꯨ ꯇꯧꯋꯦ ꯍꯥꯏꯁꯤꯕꯨ? ꯅꯇꯨ ꯅꯤꯡꯁꯤꯡꯉꯕꯕ ꯅꯪ? ꯀꯔꯤ ꯇꯨꯔꯦ? ꯀꯩꯅꯣ? ꯅꯪꯗꯤ ꯑꯩ ꯅꯤꯡꯁꯤꯡꯉ ꯀꯞꯄ ꯅꯠꯇ꯭ꯔꯗꯤ ꯀꯅꯥ ꯅꯤꯡꯁꯤꯡꯉ ꯀꯞꯄꯤꯕ? ꯍꯥꯏꯌꯨ, ꯍꯥꯏꯌꯨ, ꯍꯥꯏꯌꯨ꯫ ꯀꯅꯥ ꯅꯤꯡꯁꯤꯡꯉ ꯀꯞꯄꯤꯅꯣ? ꯍꯥꯏ, ꯀꯩꯅꯣꯅꯦ? ꯀꯅꯥ ꯅꯤꯡꯁꯤꯡꯉ ꯀꯞꯄꯤ ꯍꯥꯏꯕꯅꯦ? ꯍꯩꯃꯥ꯫ ꯀꯅꯥ ꯅꯤꯡꯁꯤꯡꯉ ꯀꯞꯄꯤꯅꯣ ꯍꯥꯏꯔꯒ? ꯅꯪꯗꯤ ꯑꯩ ꯅꯥꯛꯇ ꯂꯩꯕ꯭ꯔꯥ? ꯍꯩꯃꯥ꯫ ꯅꯦ ꯍꯦꯛ ꯇꯥꯏꯗꯅ꯫ ꯍꯜꯂꯣ, ꯀꯔꯤꯒꯤꯗꯃꯛꯇ ꯂꯦꯡꯁꯤꯟꯖꯒꯦ? ꯏꯀꯥꯏ ꯈꯨꯝꯅꯕ ꯃꯇꯤꯛ ꯆꯥꯕ ꯑꯩꯒꯤ ꯀꯁꯇꯃꯔ꯫ ꯃꯤꯅꯤꯁꯇꯔ ꯂꯥꯛꯑꯦꯅꯦ꯫